ꯍꯥꯏ꯫ ꯏꯂꯦꯛꯁꯟꯁꯨ ꯀꯨꯏꯔꯛꯇ꯭ꯔꯦ, ꯑꯗꯨꯅ ꯍꯧꯖꯤꯛꯁꯤ ꯏꯂꯦꯛꯁꯟꯒꯤ ꯐꯣꯝ ꯊꯥꯖꯟꯅꯕ, ꯑꯩ ꯑꯗꯨꯒꯤ ꯇꯤꯀꯦꯠ ꯑꯗꯨꯅ ꯐꯪꯒꯅꯤ, ꯑꯩ ꯑꯗꯨ ꯇꯤꯀꯦꯠ ꯇꯥꯟꯅꯒꯦ ꯈꯣꯠꯅꯒꯦ ꯍꯥꯏꯕꯅꯆꯤꯡꯕꯁꯨ ꯑꯗꯨꯝ ꯍꯥꯏꯕ ꯍꯧꯔꯛꯑꯦ꯫ ꯉꯁꯤ ꯈꯕꯔ ꯄꯥꯕꯗ ꯀꯣꯡꯒ꯭ꯔꯦꯁꯀꯤ ꯏꯟꯅꯔ ꯑꯦꯟ ꯑꯥꯎꯇꯔꯒꯤ ꯑꯅꯤꯃꯛꯀꯤ ꯄꯥꯅꯔꯨꯕꯗ ꯃꯤ 16ꯅ ꯍꯥꯏꯇꯥꯔꯦ, ꯃꯤ 16ꯅ ꯇꯤꯀꯦꯠ ꯇꯥꯟꯅꯒꯦꯅꯁꯨ ꯑꯗꯨꯝ ꯌꯥꯎꯋꯦ꯫ ꯍꯧꯖꯤꯛꯁꯤ ꯃꯇꯥꯡꯁꯤꯗ ꯑꯩꯈꯣꯏꯅ ꯅꯩꯅꯕ ꯌꯥꯕꯁꯤ, ꯀꯦꯟꯗꯤꯗꯦꯠꯁꯤ ꯑꯃꯨꯛꯀꯁꯨ ꯊꯝꯈꯤꯁꯤ, ꯚꯣꯇꯔꯁꯤꯡꯁꯤ ꯅꯩꯅꯕ ꯌꯥꯏ꯫ ꯚꯣꯇꯔꯁꯤꯡꯁꯤ ꯀꯃꯥꯏꯅ ꯅꯩꯅꯒꯦ ꯍꯥꯏꯕ ꯃꯇꯝꯗ, ꯃꯣꯏꯁꯤꯡꯁꯦ ꯇꯣꯉꯥꯟ ꯇꯣꯉꯥꯟꯕ ꯀꯦꯇꯒꯣꯔꯤꯁꯤꯗ ꯍꯥꯏꯇꯥꯔꯦ, ꯇꯣꯉꯥꯟ ꯇꯣꯉꯥꯟꯕ ꯀꯦꯇꯒꯣꯔꯤꯁꯤꯗ ꯑꯩꯈꯣꯏꯅ ꯚꯣꯇꯔ ꯃꯤꯑꯣꯏꯁꯤꯡꯁꯦ ꯈꯥꯏꯗꯣꯛꯄ ꯌꯥꯏ꯫ ꯑꯃꯔꯣꯝꯗ ꯑꯦꯛꯖꯥꯝꯄꯜꯅꯤ, ꯅꯨꯄꯥꯅꯤ, ꯅꯨꯄꯤꯅꯤ, ꯑꯗꯨꯒ ꯅꯨꯄꯥꯁꯨ ꯅꯠꯇꯕ, ꯅꯨꯄꯤꯁꯨ ꯅꯠꯇꯕ ꯍꯥꯏꯇꯥꯔꯦ, LGBTQ family, ꯑꯩꯈꯣꯏꯒꯤ ꯒ꯭ꯔꯨꯞ ꯑꯃ ꯂꯩ, ꯃꯣꯏ ꯑꯃ ꯈꯥꯏꯗꯣꯛꯄ ꯌꯥꯏ ꯁꯨꯃꯥꯏꯅ, ꯅꯠꯇ꯭ꯔꯅꯦ? ꯑꯗꯒꯤ ꯑꯃꯨꯛꯀ ꯆꯍꯤꯗ ꯍꯥꯏꯔꯣ, ꯅꯍꯥꯅꯤ, ꯑꯍꯟꯅꯤ, ꯅꯠꯇ꯭ꯔꯒꯅ ꯃꯤꯌꯥꯏꯅꯤ, ꯁꯨꯃꯥꯏꯅ ꯈꯥꯏꯗꯣꯛꯄ꯫ ꯑꯗꯨꯒ ꯂꯣꯀꯦꯁꯟꯗ ꯍꯥꯏꯔꯒꯅ ꯈꯨꯡꯒꯪꯗ ꯄꯣꯛꯄꯅꯤ, ꯁꯍꯔꯗ ꯄꯣꯛꯄꯅꯤ, ꯑꯗꯨꯒ ꯃꯥꯗꯤ ꯈꯨꯡꯒꯪꯗ ꯄꯣꯛꯂꯛꯑꯒ ꯁꯍꯔꯗ ꯍꯤꯡꯕꯅꯤ ꯍꯥꯏꯕ ꯀꯥꯡꯕꯨ, ꯈ꯭ꯋꯥꯏ ꯖꯥꯠ ꯊꯤꯕ ꯀꯥꯡꯕꯨꯗꯣ꯫ ꯍꯥꯏꯗꯤ ꯃꯥꯅ ꯁꯍꯔꯗ ꯀꯨꯏꯅ ꯂꯩꯊꯣꯛꯎꯔꯅꯤ, ꯑꯗꯨꯒ ꯈꯨꯡꯒꯪꯗ ꯐꯠ ꯂꯥꯛꯑꯒ ꯃꯥ ꯚꯣꯇꯔꯗꯤ ꯈꯨꯡꯒꯪꯗ ꯆꯟꯕꯅꯤꯅ, ꯈꯨꯡꯒꯪꯒꯤ ꯄꯣꯂꯤꯇꯤꯛꯁꯀ ꯇꯧꯁꯟꯗꯅ, ꯈꯨꯡꯒꯪꯒꯤ ꯑꯋꯥꯠ ꯑꯄꯥꯅ ꯀꯔꯤꯝ ꯈꯪꯗꯕꯤꯗ ꯍꯥꯏꯇꯥꯔꯦ, ꯃꯥꯒꯤ ꯄꯣꯂꯤꯇꯤꯀꯦꯜ ꯚꯦꯁꯇꯦꯗ ꯏꯟꯇꯔꯦꯁ ꯈꯔꯗ ꯑꯗꯨꯝ ꯊꯕꯛ ꯇꯧꯔꯒ ꯃꯌꯥꯝꯗꯣ ꯑꯗꯨꯝ ꯍꯣꯏꯔ ꯆꯠꯄꯒꯤ ꯐꯤꯕꯝ, ꯄꯩꯁꯥ ꯅꯨꯡꯁꯥ ꯄꯨꯊꯣꯛꯄ ꯉꯝꯕꯅꯤꯅ ꯑꯗꯨꯃꯥꯏꯅ ꯇꯧꯕꯁꯨ ꯑꯗꯨꯝ ꯌꯥꯎꯋꯦ꯫ ꯃꯊꯪꯗ ꯑꯩꯈꯣꯏꯒꯤ ꯀꯔꯤ ꯍꯥꯏꯇꯥꯔꯦ, ꯑꯩꯈꯣꯏꯒꯤ ꯃꯥꯒꯤ ꯔꯤꯂꯤꯖꯟꯗ ꯕꯦꯁ ꯇꯧꯕ, ꯀꯥꯁꯇ ꯕꯦꯁ ꯇꯧꯕ, ꯀ꯭ꯂꯥꯁꯇ ꯕꯦꯁ ꯇꯧꯕ, ꯁꯨꯃꯥꯏꯅ ꯇꯧꯔꯒ, ꯑꯁ, ꯃꯥꯗꯤ, ꯑꯩꯗꯤ ꯑꯗꯨꯒꯤ ꯀꯦꯟꯗꯤꯗꯦꯠꯇꯣ ꯇꯥꯡꯈꯨꯜꯅꯤꯅ ꯑꯩ ꯇꯥꯡꯈꯨꯜꯅꯤ, ꯇꯥꯡꯈꯨꯜꯗ ꯑꯗꯨꯝ ꯚꯣꯠ ꯊꯥꯗꯒꯅꯤ, ꯑꯁ, ꯅꯥꯒꯥ, ꯅꯥꯒꯥꯗ ꯑꯗꯨꯝ ꯊꯥꯗꯅꯤ, ꯀꯨꯀꯤꯅ ꯀꯨꯀꯤ ꯑꯗꯨꯝ ꯊꯥꯗꯅꯤ, ꯁꯨꯃꯥꯏꯅ ꯇꯧꯕ꯫ ꯑꯗꯨꯒ ꯃꯩꯇꯩꯅꯤ, ꯃꯩꯇꯩꯗ ꯑꯗꯨꯝ ꯊꯥꯗꯅꯤ, ꯄꯥꯉꯜꯅꯤ, ꯄꯥꯉꯜꯗ ꯊꯥꯗꯅꯤ, ꯁꯨꯃꯥꯏꯅ ꯀꯟꯅ, ꯑꯁ, ꯃꯥꯗꯤ ꯅꯦꯄꯥꯂꯤꯅꯤ, ꯑꯩꯈꯣꯏ ꯅꯦꯄꯥꯂꯤꯅꯤ, ꯅꯦꯄꯥꯂꯤ ꯊꯥꯗꯖꯩ, ꯑꯩꯈꯣꯏ ꯅꯦꯄꯥꯂꯤꯒꯤ ꯏꯟꯇꯔꯦꯁꯇꯤ ꯅꯦꯄꯥꯂꯤꯅ ꯈꯪꯕ ꯇꯥꯕꯅꯤ ꯀꯥꯏꯅ ꯁꯨꯃꯥꯏꯅ ꯑꯗꯨꯝ ꯇꯧꯅꯕꯁꯨ ꯌꯥꯎꯔꯛꯀꯅꯤ꯫ ꯑꯗꯨꯒ ꯃꯊꯪꯗ ꯏꯀꯅꯃꯤꯒꯤꯁꯤꯗ ꯕꯦꯁ ꯇꯧꯔꯒꯗꯤ ꯑꯩꯈꯣꯏ ꯃꯅꯤꯄꯨꯔꯗꯗꯤ ꯀꯌꯥ ꯀꯟꯅꯗꯤ ꯇꯧꯒꯟꯗꯦ꯫ ꯑꯗꯣ ꯊꯥꯡꯒꯩ ꯁꯦꯡꯅ ꯍꯥꯏꯔꯒꯗꯤ ꯏꯀꯅꯃꯤꯗ ꯕꯦꯁ ꯇꯧꯔꯒ ꯑꯩꯈꯣꯏꯅ ꯃꯤꯑꯣꯏ ꯃꯔꯤ ꯊꯣꯛꯅ ꯈꯥꯏꯗꯣꯛꯄ ꯌꯥꯏ, ꯚꯣꯇꯔꯁꯤꯡ ꯃꯔꯤ ꯊꯣꯛꯅ ꯈꯥꯏꯗꯣꯛꯄ ꯌꯥꯏ꯫ ꯕꯤꯂꯣ ꯄꯣꯚꯔꯇꯤ ꯂꯥꯏꯟ ꯍꯥꯏꯅ ꯂꯥꯏꯔꯕꯒꯤ ꯉꯝꯈꯩ ꯃꯈꯥꯗ ꯂꯩꯈ꯭ꯔꯕ ꯑꯗꯨꯒꯨꯝꯂꯕ ꯚꯣꯇꯔꯁꯤꯡ, ꯂꯋꯥꯔ ꯃꯤꯗꯜ ꯀ꯭ꯂꯥꯁꯀꯤ ꯚꯣꯇꯔꯁꯤꯡ, ꯑꯗꯒꯤ ꯑꯄꯔ ꯃꯤꯗꯜ ꯀ꯭ꯂꯥꯁꯀꯤ ꯚꯣꯇꯔꯁꯤꯡ, ꯑꯗꯨꯒ ꯏꯅꯥꯛ ꯈꯨꯟꯕ ꯚꯣꯇꯔꯁꯤꯡ, ꯁꯨꯃꯥꯏꯅ ꯈꯥꯏꯗꯣꯛꯄ ꯌꯥꯏ꯫ ꯍꯥꯏꯕꯗꯤ ꯂꯥꯏꯔꯕꯗ ꯈꯖꯤꯛꯇꯪ ꯂꯥꯏꯔꯕ, ꯏꯅꯥꯛ ꯈꯨꯟꯕꯗ ꯈꯖꯤꯛꯇꯪ ꯏꯅꯥꯛ ꯈꯨꯟꯕ, ꯑꯗꯨꯒ ꯏꯅꯥꯛ ꯈꯨꯟꯕ ꯂꯥꯏꯔꯕ, ꯁꯨꯃꯥꯏꯅ ꯈꯥꯏꯗꯣꯛꯄ ꯌꯥꯏ꯫ ꯑꯗꯨ ꯀꯅꯥꯁꯨ ꯃꯗꯨꯗꯤ ꯀꯩꯅꯣ ꯇꯧꯅꯗꯦ꯫ ꯃꯈꯥꯗ ꯌꯥꯝ ꯅꯨꯡꯉꯥꯏꯔꯤꯁꯤꯅ ꯀꯔꯤꯅꯣ ꯍꯥꯏꯔꯒꯗꯤ ꯑꯩꯈꯣꯏꯒꯤ ꯖꯦꯅꯔꯦꯜꯅꯤ, OBCꯅꯤ, STꯅꯤ, SCꯅꯤ, ꯁꯨꯃꯥꯏꯅ ꯇꯧꯔꯒ ꯈꯥꯏꯗꯣꯛꯄ ꯑꯃꯁꯨ ꯌꯥꯏ꯫ ꯑꯗꯨꯒ ꯃꯊꯪꯗꯅ ꯑꯁ ꯗꯣꯛꯇꯔꯅꯤ, ꯏꯟꯖꯤꯅꯤꯌꯔꯅꯤ, ꯕ꯭ꯌꯨꯔꯣꯀ꯭ꯔꯦꯠꯅꯤ, ꯑꯣꯖꯥꯅꯤ, ꯀꯣꯂꯦꯖ ꯂꯦꯛꯆꯔꯅꯤ, ꯑꯗꯨꯃꯥꯏꯅ ꯇꯧꯅ ꯈꯥꯏꯗꯣꯛꯄ ꯌꯥꯏ꯫ ꯃꯁꯤ ꯃꯥꯏ ꯃꯥꯒꯤ, ꯍꯥꯏꯕꯗꯤ ꯀꯩꯅꯣ ꯍꯥꯏ ꯀꯥꯟꯗ, ꯑꯣꯖꯥꯁꯤꯡꯒꯤꯗꯃꯛꯇ ꯀꯔꯝꯕ ꯄꯥꯔꯇꯤꯅ ꯈ꯭ꯋꯥꯏꯗꯒꯤ ꯈꯟꯕꯤꯕꯒꯦ ꯍꯥꯏꯕꯗꯨ ꯑꯗꯨ ꯑꯃꯨꯛꯀ ꯌꯦꯡꯉꯛꯄ ꯌꯥꯏꯑꯕ꯫ ꯍꯥꯏꯗꯤ ꯑꯣꯖꯥꯁꯤꯡꯅ, ꯗꯣꯛꯇꯔꯁꯤꯡꯅ ꯑꯃꯨꯛ ꯈꯟꯕ ꯌꯥꯏ, ꯑꯩꯈꯣꯏ ꯗꯣꯛꯇꯔꯁꯤꯡꯒꯤꯗꯃꯛꯇ ꯀꯔꯝꯕ ꯄꯥꯔꯇꯤꯅ ꯀꯔꯤ ꯀꯔꯤ ꯄꯨꯊꯣꯔꯛꯏꯒꯦ, ꯃꯥꯒꯤ ꯀꯩꯅꯣꯗ ꯌꯥꯎꯔꯤꯒꯦꯅ꯫ ꯑꯗꯣ ꯑꯌꯥꯝꯕꯅꯗꯤ ꯃꯁꯤ ꯗꯣꯛꯇꯔꯁꯤꯡꯒꯤ, ꯑꯣꯖꯥꯁꯤꯡꯒꯤꯅ ꯀꯩꯁꯨ ꯃꯦꯅꯤꯐꯦꯁꯇꯣꯗꯗꯤ ꯄꯨꯊꯣꯛꯅꯒꯟꯗꯦ꯫ ꯀꯃꯥꯏꯅ ꯄꯨꯊꯣꯛꯀꯟꯒꯦ ꯍꯥꯏꯕ ꯃꯇꯝꯗ, ꯍꯥꯏꯗꯤ ꯑꯦꯝꯄ꯭ꯂꯣꯌꯤꯁꯤꯡꯒꯤꯅ ꯄꯨꯊꯣꯛꯀꯜꯂꯦ꯫ ꯑꯗꯨꯅ ꯃꯁꯤꯗꯤ ꯊꯣꯏꯗꯣꯛꯅ ꯚꯦꯂꯨ ꯂꯩꯇꯕ꯭ꯔꯥꯅ ꯈꯜꯂꯤ꯫ ꯃꯊꯪꯗ NRI group ꯑꯅ ꯂꯩꯔꯤ, ꯍꯥꯏꯗꯤ ꯄꯣꯛꯄꯅ ꯁ꯭ꯋꯥꯏꯗ ꯄꯣꯛꯑꯒ ꯑꯥꯗ, ꯍꯥꯏꯗꯤ ꯏꯟꯗꯤꯌꯥꯒꯤ ꯃꯄꯥꯟꯗ ꯍꯤꯡꯕ, ꯃꯁꯤꯒꯗꯤ ꯀꯌꯥ ꯀꯟꯅꯁꯨ ꯑꯩꯈꯣꯏ ꯃꯅꯤꯄꯨꯔꯗ ꯗꯔꯀꯥꯔ ꯑꯣꯏꯗꯦ꯫ ꯃꯊꯪꯗ ꯄ꯭ꯔꯣꯛꯁꯤ ꯚꯣꯠꯅꯤ꯫ ꯄ꯭ꯔꯣꯛꯁꯤ ꯚꯣꯠ ꯍꯥꯏꯅꯤ ꯁꯤꯈ꯭ꯔꯦꯅ ꯈꯜꯂꯕ ꯃꯤꯁꯦ, ꯈꯪꯉꯕ ꯃꯤꯁꯦ ꯃꯍꯨꯠ ꯍꯦꯛ ꯆꯪꯁꯜꯂꯛꯄ꯫ ꯁꯤꯒꯨꯝꯕꯁꯨ ꯑꯗꯨꯝ ꯌꯥꯎꯋꯤ꯫ ꯚꯣꯠ ꯆꯠꯄ ꯃꯤꯅ ꯑꯗꯨꯝ ꯊꯦꯡꯅꯕꯤꯔꯝꯒꯅꯤ꯫ ꯑꯗꯒꯤ ꯑꯇꯣꯞꯄ ꯃꯄꯥꯟ ꯂꯝꯗ ꯂꯩꯈꯤꯕ ꯃꯍꯨꯠ ꯍꯦꯛ ꯆꯪꯉ ꯊꯥꯗꯕ, ꯁꯤꯒꯨꯝꯕꯁꯨ ꯑꯗꯨꯝ ꯌꯥꯎꯋꯤ꯫ ꯑꯗꯨꯒ ꯑꯃꯅ ꯀꯩꯅꯣꯅꯦ, ꯁꯣꯔꯤ, ꯄꯣꯁꯇꯦꯜ ꯕꯦꯂꯣꯠ ꯍꯥꯏ, ꯄꯣꯁꯇꯦꯜ ꯚꯣꯇꯔ ꯍꯥꯏ꯫ ꯄꯣꯁꯇꯦꯜ ꯚꯣꯇꯔꯁꯤꯅ ꯀꯃꯥꯏꯅ ꯇꯧꯒꯦꯗ, ꯚꯣꯠ ꯊꯥꯗꯔꯤꯕ ꯀꯥꯡꯕꯨꯗꯣ, ꯑꯗꯨꯒꯤ ꯁꯦꯟꯅꯕ ꯈꯣꯠꯅꯕ, ꯃꯗꯨꯒꯤ ꯊꯕꯛ ꯏꯪꯈꯥꯡ ꯇꯧꯔꯤꯕ ꯀꯥꯡꯕꯨꯗꯨꯅ ꯄꯣꯁꯇꯦꯜ ꯚꯣꯇꯔ ꯍꯥꯏꯅ ꯍꯥꯏ꯫ ꯃꯁꯤꯁꯤꯡ ꯑꯁꯤꯅ ꯆꯥꯎꯔꯥꯛꯄ ꯑꯩꯈꯣꯏꯒꯤ ꯀꯩꯅꯣꯅꯤ, ꯈꯥꯏꯗꯣꯛꯄꯅꯤ꯫ ꯃꯈꯥ ꯇꯥꯕꯗ ꯌꯥꯝꯅ ꯅꯨꯡꯉꯥꯏꯕ ꯑꯃ ꯂꯩꯔꯤꯁꯦ ꯀꯩꯅꯣ ꯍꯥꯏ ꯀꯥꯟꯗ, ꯄꯩꯁꯥꯒꯤꯗꯃꯛꯇ ꯚꯣꯠ ꯊꯥꯗꯕ ꯀꯥꯡꯕꯨ ꯑꯃ, ꯍꯥꯏꯗꯤ ꯁꯤꯒꯤ ꯈꯨꯈꯥꯏꯗꯣꯛꯁꯤꯅ ꯇꯣꯉꯥꯟꯕ ꯈꯨꯈꯥꯏꯗꯣꯛ ꯑꯃ, ꯄꯩꯁꯥꯒꯤꯗꯃꯛꯇ ꯚꯣꯠ ꯊꯥꯗꯕ ꯀꯥꯡꯕꯨ, ꯃꯁꯤꯅꯤ ꯈ꯭ꯋꯥꯏ ꯖꯥꯠꯊꯤꯔꯤꯁꯦ꯫ ꯑꯌꯥꯝꯕꯅꯁꯨ ꯑꯣꯏꯕ, 90%ꯗꯤ ꯑꯗꯨꯝ ꯄꯩꯁꯥꯒꯤꯗꯃꯛꯇ ꯚꯣꯠ ꯊꯥꯗꯕ ꯑꯣꯏꯕ꯫ ꯃꯈꯣꯏꯁꯤꯡꯁꯤꯅ ꯃꯥꯡꯍꯜꯂꯤꯁꯦ꯫ ꯑꯗꯣ ꯃꯌꯥꯝꯁꯤꯒꯤ ꯀꯔꯤ ꯍꯥꯏꯇꯥꯔꯦ, ꯃꯈꯣꯏꯒꯤ ꯋꯥꯈꯜꯂꯣꯟ ꯑꯃꯁꯨ ꯂꯩ꯫ ꯀꯔꯝꯕ ꯋꯥꯈꯜꯂꯣꯟꯅꯣ ꯍꯥꯏꯔꯒꯗꯤ, ꯃꯣꯏꯅ ꯑꯩꯈꯣꯏꯒꯤ ꯍꯛ ꯃꯌꯥꯝ ꯂꯧꯈ꯭ꯔꯤꯅꯤ, ꯑꯗꯨꯅ ꯃꯣꯏꯁꯤꯁꯨ ꯑꯩꯈꯣꯏꯅ ꯂꯧꯕ ꯇꯥꯕꯅꯤ꯫ ꯃꯁꯤꯗ ꯀꯩꯁꯨ ꯑꯃꯥꯡꯕ ꯂꯩꯇꯦꯗ, ꯇꯥꯆꯧ ꯌꯥꯝ ꯇꯧꯔꯛꯀꯅꯨ꯫ ꯃꯔꯝꯗꯤ ꯀꯩꯅꯣꯗ, ꯇꯥꯆꯧ ꯌꯥꯝ ꯍꯩꯁꯤꯡꯕ ꯁꯥꯟꯅꯔꯣꯏꯁꯤ ꯁꯤ ꯃꯇꯥꯡꯗꯗꯤ, ꯃꯈꯣꯏꯅ ꯑꯩꯈꯣꯏꯒꯤ ꯍꯛ ꯃꯌꯥꯝ ꯍꯥꯠꯈ꯭ꯔꯖꯥꯠꯅꯤꯀꯣ꯫ ꯑꯗꯣ ꯃꯁꯤ ꯑꯩꯈꯣꯏ ꯆꯥꯛꯇꯅ ꯂꯩꯅꯤ, ꯍꯟꯗꯛ ꯂꯃꯟ ꯈꯨꯝꯗꯣꯏꯅꯤ꯫ ꯃꯁꯤ ꯃꯇꯥꯡꯗꯗꯤ ꯋꯥ ꯉꯥꯡꯅꯔꯣꯏꯁꯦ, ꯑꯗꯨ ꯌꯦꯠꯂꯛꯀꯅꯨ, ꯁꯨꯃꯥꯏꯅ ꯍꯥꯏꯕ ꯒ꯭ꯔꯨꯞ ꯑꯃ꯫ ꯑꯗꯨꯒ ꯃꯊꯪꯗꯅ ꯀꯃꯥꯏꯅ ꯇꯧꯒꯦꯗ, ꯃꯉꯣꯟ ꯄꯤꯕ ꯇꯥꯕꯅꯤ ꯀꯩꯅꯣ, ꯑꯩ ꯃꯥꯅ ꯊꯤꯀꯥ ꯄꯤꯈ꯭ꯔꯤꯅꯤꯅꯦ ꯀꯩꯅꯣ, ꯅꯠꯇ꯭ꯔ ꯑꯩ ꯏꯆꯥꯅꯨꯄꯥ ꯑꯗꯨꯒꯨꯝꯕ ꯃꯥ ꯊꯕꯛ ꯍꯥꯞꯄꯛꯏꯅꯤ ꯀꯩꯅꯣꯅꯦ, ꯅꯠꯇ꯭ꯔꯒꯅ ꯑꯩꯒꯤ ꯑꯗꯨ ꯇꯧꯅꯤ ꯑꯗꯥ ꯁꯨꯃꯥꯏꯅ, ꯑꯩꯒꯤ ꯌꯨꯝ ꯁꯥꯔꯤꯁꯦ ꯍꯟꯗꯛ ꯃꯥꯅ ꯁ꯭ꯀꯤꯝꯗꯨ ꯄꯤꯔꯛꯄꯗꯩꯅꯤ ꯀꯩꯅꯣ, ꯑꯁ ꯃꯥꯅ ꯄꯤꯔꯛꯄꯅꯤ ꯍꯥꯏꯈ꯭ꯔꯕꯅꯦꯕ, ꯒꯣꯔꯃꯦꯟꯅꯅꯤ ꯑꯗꯨꯅꯤ, ꯅꯊꯤꯡ, ꯃꯥꯅ ꯄꯤꯔꯛꯄꯅꯤ ꯍꯥꯏꯔꯒ ꯑꯗꯨꯃꯥꯏꯅ ꯇꯧꯈꯤꯕ ꯀꯥꯡꯕꯨ ꯑꯃ꯫ ꯍꯥꯏꯕꯗꯤ ꯃꯁꯤ ꯒꯤꯐ ꯐꯪꯕ ꯀꯥꯡꯕꯨ ꯍꯥꯏꯇꯥꯔꯦ꯫ ꯃꯊꯪꯗ ꯄꯣꯂꯤꯇꯤꯀꯦꯜ ꯑꯦꯐꯤꯅꯤꯇꯤ꯫ ꯀꯃꯥꯏꯅ ꯄꯣꯂꯤꯇꯤꯀꯦꯜ ꯑꯦꯐꯤꯅꯤꯇꯤ ꯍꯥꯏꯔꯒꯗꯤ, ꯃꯥꯒꯤ ꯕꯕꯥꯒꯤ ꯕꯕꯥ ꯍꯥꯏꯇꯥꯔꯦ, ꯃꯥꯏ ꯄꯨꯄꯨꯗꯨꯅ ꯚꯣꯠ ꯂꯦꯞꯄ ꯃꯇꯝꯗꯁꯨ ꯑꯩ ꯄꯨꯄꯨꯅ ꯚꯣꯠ ꯄꯤ, ꯃꯥꯏ ꯕꯕꯥꯅ ꯚꯣꯠ ꯂꯦꯞꯄ ꯃꯇꯝꯗꯁꯨ ꯑꯩ ꯕꯕꯥꯅ ꯚꯣꯠ ꯄꯤ, ꯑꯗꯨ ꯑꯣꯏꯔꯗꯤ ꯑꯩꯁꯨ ꯑꯩꯅ ꯃꯉꯣꯟꯗ ꯚꯣꯠ ꯄꯤꯕ ꯇꯥꯕꯅꯦꯅ ꯍꯥꯏꯕꯒꯨꯝꯕ꯫ ꯅꯠꯇ꯭ꯔꯒꯅ ꯀꯃꯥꯏꯅ ꯇꯧꯒꯦꯗ, ꯑꯩꯗꯤ ꯀꯣꯡꯒ꯭ꯔꯦꯁꯅꯤ, ꯀꯣꯡꯒ꯭ꯔꯦꯁ ꯂꯣꯏꯔꯦ, ꯑꯩ ꯄꯨꯟꯁꯤꯅ ꯂꯩꯔꯤꯐꯥꯎ ꯀꯣꯡꯒ꯭ꯔꯦꯁ ꯑꯗꯨꯝ ꯄꯤꯔꯗꯕꯅꯤ, ꯑꯩꯗꯤ ꯀꯣꯡꯒ꯭ꯔꯦꯁ ꯍꯥꯏꯁꯦ ꯉꯥꯡꯉꯅꯨ ꯍꯥꯏꯕꯒꯨꯝꯕ꯫ ꯅꯠꯇ꯭ꯔꯒ BJP, ꯑꯩꯗꯤ BJPꯅꯤ, ꯑꯁ BJP, ꯅꯪ ꯀꯣꯡꯒ꯭ꯔꯦꯁ, ꯀꯣꯡꯒ꯭ꯔꯦꯁ, ꯅꯊꯤꯡ, ꯑꯩ BJPꯗ ꯑꯗꯨꯝ ꯂꯩꯔꯗꯕꯅꯤ ꯍꯥꯏꯕ꯫ ꯅꯠꯇ꯭ꯔꯒꯅ ꯀꯃꯥꯏ, ꯑꯩ CPM, ꯑꯩꯗꯤ CPM, Congress, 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 ꯁꯨꯃꯥꯏꯅ ꯑꯗꯨꯝ ꯂꯩꯈ꯭ꯔꯕ ꯀꯥꯡꯕꯨ ꯑꯃ꯫ ꯁꯨꯃꯥꯏꯅ ꯇꯧꯔꯒ ꯍꯥꯏꯗꯤ ꯃꯥꯒꯤ ꯑꯦꯐꯤꯅꯤꯇꯤꯁꯦ ꯋꯥꯡꯅ ꯂꯩꯕ ꯀꯥꯡꯕꯨ꯫ ꯃꯊꯪꯗ ꯂꯩꯗꯣꯏꯁꯤꯅ ꯀꯔꯝꯕꯅꯣ ꯍꯥꯏꯔꯒꯗꯤ ꯎꯄꯥꯏ ꯂꯩꯖꯗ꯭ꯔꯕ꯫ ꯍꯦꯜꯞꯂꯦꯁ ꯑꯣꯏꯔꯕ ꯀꯥꯡꯕꯨ꯫ ꯍꯦꯜꯞꯂꯦꯁꯇꯤ ꯀꯃꯥꯏꯅ? ꯑꯁ, ꯃꯉꯣꯟꯗ ꯊꯕꯛꯀꯤ ꯄꯩꯁꯥ ꯈꯔ ꯄꯤꯁꯜꯂꯨꯔꯦꯅꯦ, ꯑꯗꯨꯅ ꯃꯥꯅ ꯆꯦꯟꯕ ꯃꯐꯝꯗ ꯑꯩ ꯆꯦꯟꯗ꯭ꯔꯗꯤ ꯌꯥꯔꯔꯣꯏꯅꯦ, ꯅꯠꯇ꯭ꯔꯒ ꯃꯥꯅ ꯂꯦꯞꯄ ꯃꯐꯝꯗ ꯑꯩ ꯊꯥꯗꯗ꯭ꯔꯗꯤ ꯌꯥꯔꯔꯣꯏꯅꯦ ꯍꯥꯏꯕ ꯀꯥꯡꯕꯨ꯫ ꯁꯤꯁꯨ ꯂꯩꯇꯕ ꯅꯠꯇꯦ, ꯂꯩꯔꯤ ꯄꯣꯠꯅꯤ꯫ ꯅꯠꯇ꯭ꯔꯒꯅ ꯊꯤꯀꯥꯒꯤ ꯕꯤꯜ ꯀꯥꯏꯌꯣꯅ ꯃꯉꯣꯟꯗ ꯄꯩꯁꯥ ꯈꯔ ꯋꯥꯅꯣꯝꯕꯩ ꯄꯤꯔꯨꯔꯦ, ꯂꯨꯄꯥ ꯂꯥꯈ 9 ꯈꯛꯇꯅꯤꯗ, ꯀꯩꯁꯨ ꯌꯥꯝꯕꯕꯨꯗꯤ ꯅꯠꯇꯦ, ꯑꯗꯨ ꯑꯣꯏꯔꯒꯁꯨ ꯑꯩ ꯃꯉꯣꯟꯗ ꯑꯗꯨꯝ ꯇꯧꯔꯅꯤ, ꯃꯔꯝꯗꯤ ꯃꯉꯣꯟꯗ ꯇꯧꯗ꯭ꯔꯒ ꯑꯩ ꯄꯩꯁꯥ ꯃꯥꯡꯕꯁꯨ ꯌꯥꯏ ꯀꯥꯏꯅ ꯈꯜꯂꯒ ꯁꯤ ꯎꯄꯥꯏ ꯂꯩꯖꯗ꯭ꯔꯕ ꯀꯥꯡꯕꯨ ꯀꯧꯕ꯫ ꯃꯁꯥꯒꯤ ꯍꯛꯁꯦ ꯃꯁꯥꯅ, ꯃꯁꯥꯒꯤ ꯗꯤꯁꯤꯖꯟꯁꯦ ꯃꯁꯥꯅ ꯂꯦꯞꯄ ꯉꯝꯗ꯭ꯔꯕ, ꯃꯔꯝꯗꯤ ꯃꯥ ꯄꯩꯁꯥ ꯂꯩꯕꯅꯤꯅ, ꯄꯩꯁꯥ ꯇꯣꯟꯕꯅꯤꯅ꯫ ꯁꯤꯒꯨꯝꯕꯁꯨ ꯑꯗꯨꯝ ꯌꯥꯎꯋꯤ꯫ ꯌꯥꯎꯗꯕ ꯅꯠꯇꯦ꯫ ꯑꯩꯈꯣꯏꯔꯣꯝꯗ ꯁꯨꯝ ꯇꯧꯏ꯫ ꯑꯩꯗꯤ ꯃꯉꯣꯟꯗ ꯆꯦꯟꯗꯕ ꯌꯥꯔꯣꯏ, ꯃꯔꯝꯗꯤ ꯑꯩ ꯊꯕꯛꯀꯤ ꯄꯩꯁꯥ ꯄꯤꯁꯟꯈꯤ ꯍꯥꯏꯕ ꯀꯥꯡꯕꯨ꯫ ꯑꯗꯨ ꯃꯈꯣꯏꯅ ꯀꯃꯥꯏꯅ ꯇꯧꯒꯦꯅ, ꯍꯥꯏꯔꯤꯕ ꯄꯥꯔꯇꯤꯗꯨꯒꯤ ꯅꯠꯇ꯭ꯔꯒꯅ ꯍꯥꯏꯔꯤꯕ ꯀꯦꯟꯗꯤꯗꯦꯠꯇꯨꯒꯤ ꯑꯁꯣꯏꯕ ꯑꯁꯣꯛꯄ ꯑꯃꯐꯥꯎ ꯉꯥꯡꯕ ꯉꯝꯗꯦ ꯃꯣꯏꯗꯤ꯫ ꯎꯄꯥꯏ ꯂꯩꯖꯗ꯭ꯔꯕ ꯀꯥꯡꯕꯨꯅꯤ ꯃꯣꯏꯗꯤ꯫ ꯈꯣꯡꯗ ꯈꯨꯠꯇ ꯊꯧꯔꯤꯅ ꯄꯨꯜꯂꯕ ꯀꯥꯡꯕꯨꯅꯤ, ꯎꯄꯥꯏ ꯂꯩꯖꯗ꯭ꯔꯕ ꯇꯣꯜꯂꯕ ꯇꯥꯔꯕ ꯀꯥꯡꯕꯨꯅꯤ꯫ ꯃꯣꯏꯒꯤ ꯋꯥꯈꯜꯂꯣꯟ ꯋꯥ ꯉꯥꯡꯅꯔꯣꯏꯁꯤ, ꯅꯨꯡꯉꯥꯏꯇꯦ꯫ ꯑꯗꯨꯒ ꯑꯔꯣꯏꯕ ꯍꯥꯏꯇꯥꯔꯦ, ꯂꯣꯏꯗ꯭ꯔꯒꯁꯨ ꯑꯗꯨꯝ ꯌꯥꯔꯤ ꯄꯣꯠꯅꯤ, ꯂꯣꯏꯍꯜꯂꯁꯤ꯫ ꯃꯔꯝꯗꯤ ꯀꯔꯤꯒꯤꯅꯣ ꯍꯥꯏꯔꯀꯥꯟꯗ ꯃꯈꯣꯏꯁꯤ ꯌꯥꯝꯅ ꯇꯥꯡꯕ, ꯌꯥꯝꯅ ꯇꯥꯡꯕ ꯍꯥꯏꯁꯤ ꯌꯥꯝꯅ ꯇꯥꯡꯕ, ꯑꯁꯨꯛꯀꯤ ꯃꯇꯤꯛ ꯇꯥꯡꯕ ꯀꯥꯡꯂꯨꯞꯅꯤ ꯃꯣꯏꯁꯦ꯫ ꯃꯣꯏꯁꯦ ꯌꯥꯝ ꯇꯥꯡꯃꯟꯈꯤꯗꯅꯕ, ꯑꯁ, ꯎꯄꯥꯏ ꯂꯩꯇ꯭ꯔꯦ, ꯃꯣꯏꯁꯤꯗꯤ ꯇꯥꯡꯉꯦ꯫ IUCN list ꯆꯜꯂꯕ ꯖꯥꯠꯅꯤ꯫ ꯑꯦꯛꯁꯇꯤꯡ ꯑꯣꯏꯗꯧꯔꯕ, ꯃꯥꯡꯈ꯭ꯔꯕ, ꯍꯥꯏꯗꯤ ꯄ꯭ꯔꯤꯊꯤꯕꯤꯒꯤ ꯂꯩꯃꯥꯏꯗꯒꯤ ꯃꯥꯡꯈ꯭ꯔꯗꯧꯔꯕ ꯑꯗꯨꯒꯨꯝꯂꯕ ꯖꯤꯕꯅꯤ ꯍꯥꯏꯕ ꯌꯥꯕ ꯀꯔꯝꯕ ꯀꯥꯡꯕꯨ? ꯏꯁꯨꯗ ꯕꯦꯁ ꯇꯧꯕ, ꯗꯦꯕꯂꯞꯃꯦꯟꯗ ꯕꯦꯁ ꯇꯧꯕ, ꯐ꯭ꯌꯨꯆꯔꯗ ꯕꯦꯁ ꯇꯧꯕ ꯀꯥꯡꯕꯨ ꯍꯥꯏꯇꯥꯔꯦ꯫ ꯍꯥꯏꯕꯗꯤ ꯑꯩꯈꯣꯏꯒꯤ ꯌꯨꯠꯁꯤꯡꯁꯤꯒꯤꯗꯃꯛꯇ ꯃꯥꯒꯤ ꯐ꯭ꯌꯨꯆꯔꯁꯤ ꯀꯔꯤꯅꯣ, ꯑꯩꯈꯣꯏꯒꯤ ꯏꯁꯨ ꯀꯔꯤꯅꯣ, ꯑꯩꯈꯣꯏꯒꯤ ꯗꯦꯕꯂꯞꯃꯦꯟ ꯃꯥꯅ ꯀꯗꯥꯏ ꯐꯥꯎꯕꯒꯤ ꯊꯥꯛꯇ ꯇꯧꯕ ꯉꯝꯒꯅꯤ, ꯃꯥꯒꯤ ꯄꯨꯊꯣꯔꯛꯂꯤꯕ ꯃꯦꯅꯤꯐꯦꯁꯇꯣꯗꯨꯗ ꯑꯩꯈꯣꯏꯒꯤ ꯁ꯭ꯇꯦꯠꯁꯤꯒꯤ ꯀꯔꯤ ꯀꯔꯤ ꯌꯥꯎꯔꯤ ꯀꯥꯏꯅ ꯅꯩꯅꯔꯒ ꯚꯣꯠ ꯄꯤꯕ ꯀꯥꯡꯕꯨꯁꯦ, ꯃꯁꯤ ꯌꯥꯝꯅ ꯇꯥꯡꯉꯦꯕ꯫ ꯌꯥꯝꯅ ꯇꯥꯡꯕ ꯍꯥꯏꯁꯦ ꯑꯁꯨꯛꯀꯤ ꯃꯇꯤꯛ ꯇꯥꯡꯈ꯭ꯔꯦ꯫ ꯑꯗꯨꯅ ꯈ꯭ꯋꯥꯏ ꯂꯨꯔꯤꯁꯦ ꯑꯩꯈꯣꯏꯒꯤ ꯗꯦꯃꯣꯀ꯭ꯔꯦꯁꯤ ꯍꯥꯏꯕꯁꯤꯗꯗꯤ ꯅꯝꯕꯔ ꯒꯦꯝ ꯑꯣꯏꯕꯅꯤꯅ, ꯑꯁꯤꯒꯨꯝꯕ ꯒ꯭ꯌꯥꯟ ꯇꯥꯕ ꯃꯤꯒꯤ ꯃꯁꯤꯡꯁꯤꯅ ꯌꯥꯝꯗꯕꯅ ꯃꯔꯝ ꯑꯣꯏꯔꯒ, ꯍꯥꯏꯕꯗꯤ ꯃꯇꯤꯛ ꯆꯥꯕ ꯀꯦꯟꯗꯤꯗꯦꯠ ꯊꯣꯛꯂꯛꯄꯒꯤ ꯆꯥꯟꯁ ꯌꯥꯝꯅ ꯋꯥꯠꯄ, ꯌꯥꯝꯅ ꯍꯟꯊꯕ꯫ ꯃꯔꯝ ꯑꯗꯨꯅ ꯄꯩꯁꯥ ꯄꯥꯏꯕ ꯃꯤꯅ, ꯍꯥꯏꯗꯤ ꯈ꯭ꯋꯥꯏꯗꯒꯤ ꯌꯥꯝꯃꯤꯕꯁꯤꯅ ꯀꯔꯝꯕꯅꯣ ꯍꯥꯏꯔꯒꯗꯤ, ꯄꯩꯁꯥ ꯂꯧꯔꯒ ꯚꯣꯠ ꯊꯥꯗꯅꯤ ꯍꯥꯏꯕ ꯃꯤꯁꯤꯅ ꯈ꯭ꯋꯥꯏꯗꯒꯤ ꯌꯥꯝꯕ꯫ ꯑꯗꯨꯅ ꯃꯔꯝ ꯑꯣꯏꯔꯒ ꯈ꯭ꯋꯥꯏꯗꯒꯤ ꯋꯥꯡꯕ ꯆꯥꯟꯁꯁꯤ ꯀꯔꯤꯗ ꯂꯩꯒꯦꯗ, ꯄꯩꯁꯥ ꯄꯥꯏꯕ ꯃꯤꯅ ꯚꯣꯠ ꯀꯥꯕꯒꯤ ꯆꯥꯟꯁꯁꯤ ꯌꯥꯝꯅ ꯋꯥꯡꯅ ꯂꯩꯕ ꯍꯥꯏꯇꯥꯔꯦ꯫ ꯑꯗꯨ ꯂꯥꯏꯔꯤꯛ ꯍꯩꯔꯒ ꯂꯥꯏꯁꯨ ꯌꯥꯎꯗꯕ ꯃꯤꯅ ꯍꯦꯟꯅ ꯌꯥꯝꯕꯅꯤꯅ ꯃꯔꯝ ꯑꯣꯏꯔꯒ ꯑꯩꯈꯣꯏꯒꯤ ꯗꯦꯃꯣꯀ꯭ꯔꯦꯁꯤꯁꯦ ꯃꯣꯕꯣꯀ꯭ꯔꯦꯁꯤ ꯑꯣꯏꯔꯛꯄ, ꯑꯩꯈꯣꯏꯒꯤ ꯗꯦꯃꯣꯀ꯭ꯔꯦꯁꯤꯁꯦ ꯍꯤꯄꯣꯀ꯭ꯔꯦꯁꯤ ꯑꯣꯏꯔꯛꯄꯅꯤ ꯍꯥꯏꯕ ꯑꯗꯨꯝ ꯌꯥꯏ꯫ ꯑꯗꯨ ꯈꯤꯇꯪ ꯍꯥꯏꯖꯈ꯭ꯔꯦ, ꯋꯥꯔꯧꯕꯤꯕ ꯌꯥꯗꯦ꯫ ꯀꯔꯤꯒꯨꯝꯕ ꯑꯗꯣꯝꯅ ꯑꯩꯈꯣꯏꯒꯤ ꯚꯤꯗꯤꯑꯣ ꯑꯁꯤꯕꯨ ꯐꯦꯁꯕꯨꯛꯇ ꯊꯦꯡꯅꯕꯤꯔꯒꯅ ꯁꯤꯌꯔ ꯑꯃꯗꯤ ꯂꯥꯏꯛ ꯇꯧꯕꯤꯔꯣ꯫ ꯌꯨꯇ꯭ꯌꯨꯕꯇ ꯊꯦꯡꯅꯕꯤꯔꯦ ꯈꯜꯂꯣ, ꯁꯕꯁꯀ꯭ꯔꯥꯏꯕ ꯇꯧꯕꯤꯗꯨꯅ, ꯂꯥꯏꯛ ꯇꯧꯕꯤꯗꯨꯅ ꯑꯃꯗꯤ ꯁꯤꯌꯔ ꯇꯧꯕꯤꯗꯨꯅ ꯑꯩꯈꯣꯏꯒꯤ ꯆꯦꯅꯦꯜ ꯑꯁꯤꯕꯨ ꯁꯄꯣꯔꯠ ꯇꯧꯕꯤꯌꯨ꯫ Thank you.